ꯃꯨꯠꯅꯥꯏꯗꯕ ꯃꯆꯨꯒꯤ ꯐꯤꯖꯪ ꯃꯔꯛꯇ ꯂꯣꯠꯂꯨꯏ, ꯂꯨꯞꯊꯔꯨꯏ ꯊꯥꯖꯗꯕ ꯃꯪꯂꯥꯟ ꯑꯃꯒꯤ ꯍꯤꯗꯦꯟꯗ꯫ ꯑꯃꯨꯛꯁꯨ ꯁꯥꯟꯅꯔꯨꯏ ꯃꯇꯝꯒꯤ ꯏꯄꯣꯝ ꯃꯔꯛꯇ꯫ ꯇꯥꯎꯊꯔꯨꯏ ꯑꯃꯨꯛꯁꯨ ꯃꯤꯇ꯭ꯔꯪꯒꯤ ꯇꯞꯂꯕ ꯏꯆꯦꯜꯗ, ꯅꯣꯛꯄ ꯀꯞꯄ ꯑꯅꯤꯗ꯫ ꯅꯨꯡꯉꯥꯏꯔꯤꯅꯤ ꯃꯤꯑꯣꯏꯕ꯫ ꯑꯣꯐꯤꯁꯇꯅꯤ꯫ ꯄꯤꯕꯥ ꯒꯥꯔꯤꯗꯒꯤ ꯀꯨꯝꯊꯔꯕ ꯃꯇꯨꯡ ꯆꯨꯝꯗ꯭ꯔꯤꯡ ꯃꯥꯒꯤ ꯀꯦꯕꯤꯟ ꯇꯝꯅ ꯆꯪꯂꯛꯄꯅꯤ꯫ ꯑꯗꯨꯕꯨ ꯃꯔꯛ ꯊꯠꯅ ꯕꯣꯏꯅꯥꯎ ꯄꯤꯕꯥꯒꯤ ꯇꯨꯡ ꯏꯜꯂꯛꯏ꯫ ꯆꯠꯅ ꯆꯠꯅ ꯄꯤꯕꯥꯗ ꯋꯥ ꯑꯃ ꯍꯧꯗꯣꯔꯛꯏ꯫ "ꯁꯥꯔ, ꯋꯥꯐꯝ ꯈꯔ ꯈꯟꯅꯗꯕ ꯌꯥꯗ꯭ꯔꯦ꯫" "ꯍꯥꯏꯌꯨ ꯇꯥꯁꯦ꯫" ꯆꯠꯅ ꯆꯠꯅ ꯑꯗꯨꯝ ꯈꯨꯝꯂꯛꯄꯅꯤ꯫ ꯕꯣꯏꯅꯥꯎ ꯃꯈꯥ ꯇꯥꯔꯛꯏ꯫ "ꯍꯧꯖꯤꯛ ꯄꯨꯡꯈꯥꯏꯃꯨꯛꯀꯤ ꯃꯃꯥꯡꯗ ꯃꯤ ꯑꯅꯤꯈꯛ ꯂꯥꯛꯑꯝꯃꯤ꯫" ꯄꯤꯕꯥ ꯆꯨꯝꯗ꯭ꯔꯤꯡ ꯌꯦꯡꯗꯨꯅ ꯊꯥꯡꯂꯝꯕ ꯈꯣꯡꯗꯨ ꯆꯞ ꯂꯦꯞꯄꯤ, ꯑꯗꯨꯒ ꯕꯣꯏꯅꯥꯎꯗ ꯌꯦꯡꯂꯛꯏ꯫ "ꯀꯔꯤꯒꯤ?" ꯕꯣꯏꯅꯥꯎ ꯏꯊꯛ ꯊꯛꯀꯠꯅ ꯃꯈꯨꯠꯅ ꯄꯥꯏꯔꯝꯕ ꯆꯦ ꯑꯃ ꯄꯨꯊꯣꯛꯇꯨꯅ ꯄꯤ꯫ ꯄꯤꯕꯥ ꯆꯦꯗꯨ ꯂꯧꯏ, ꯑꯗꯨꯒ ꯀꯨꯞꯊꯅ ꯌꯦꯡꯗꯨꯅ ꯄꯥꯏ꯫ ꯃꯥꯏꯊꯣꯡꯒꯤ ꯑꯍꯣꯡꯕ ꯈꯖꯤꯛ ꯎꯔꯛꯏ, ꯌꯥꯝꯅ ꯅꯠꯇꯦ, ꯑꯗꯨꯕꯨ ꯀꯔꯤꯒꯨꯝꯕ ꯑꯃꯗꯤ ꯈꯜꯂꯤ꯫ ꯃꯃꯤꯠꯇꯣ ꯑꯃꯨꯛꯇꯪ ꯀꯨꯞꯂꯝꯂꯒ ꯕꯣꯏꯅꯥꯎꯗ ꯁꯨꯛꯌꯦꯡ ꯌꯦꯡꯗ ꯍꯥꯏꯔꯝꯃꯤ ꯇꯞꯂꯞꯅ, "ꯄꯨꯡ 11ꯗ ꯁ꯭ꯇꯥꯐ ꯃꯤꯇꯤꯡ ꯑꯃ ꯁꯤꯜꯂꯨ꯫" "ꯐꯅꯤ, ꯁꯥꯔ꯫" ꯋꯥꯍꯩꯗꯨ ꯈꯛ ꯍꯥꯏꯔꯝꯂꯒ ꯄꯤꯕꯥ ꯃꯥꯒꯤ ꯀꯦꯕꯤꯟꯗꯨ ꯇꯝꯅ ꯆꯪꯂꯛꯏ꯫ ꯊꯣꯡꯖꯤꯜ ꯍꯦꯛ ꯌꯧꯕꯒ ꯁꯔꯠꯀꯤ ꯕꯇꯟꯗꯨ ꯑꯃ ꯑꯅꯤ ꯂꯧꯊꯣꯛꯏ꯫ ꯃꯈꯨꯠ ꯑꯅꯤꯗꯨ ꯇꯦꯕꯜꯗ ꯉꯥꯔꯒ ꯃꯃꯥꯏ ꯅꯣꯟꯊꯗꯨꯅ ꯉꯥꯏꯍꯥꯛ ꯂꯦꯞꯄꯤ꯫ ꯆꯦꯗꯨꯒꯤ ꯃꯔꯣꯜꯅ ꯀꯔꯤ, ꯀꯅꯥꯅ ꯀꯔꯤꯒꯤꯗꯃꯛ ꯊꯝꯂꯝꯂꯤꯕ ꯆꯦꯅꯣ? ꯆꯦꯗꯨ ꯌꯦꯡꯂꯨꯔꯕ ꯃꯇꯨꯡ ꯄꯤꯕꯥꯅ ꯀꯔꯤꯒꯤꯗꯃꯛ ꯃꯥꯏꯊꯣꯡꯗ ꯑꯍꯣꯡꯕ ꯂꯥꯛꯈꯤꯕꯅꯣ? ꯃꯤꯁꯅꯥ ꯑꯃꯗꯤ ꯂꯤꯗꯣ ꯏꯟꯇꯔꯚ꯭ꯌꯨ ꯌꯥꯎꯔꯨꯔꯕ ꯃꯇꯨꯡ ꯊꯣꯛꯂꯛꯑꯒ ꯕꯖꯥꯔꯔꯣꯝꯗ ꯄꯣꯠ ꯈꯔ ꯂꯩꯔꯒ ꯔꯦꯟꯇ ꯍꯟꯅꯕ ꯍꯥꯏꯗꯨꯅ ꯒꯥꯔꯤ ꯇꯣꯡꯅꯕ ꯀꯟꯅ ꯍꯣꯠꯅꯔꯤ꯫ ꯅꯨꯡꯁꯥꯒ ꯁꯥꯔꯦ, ꯃꯥꯏꯊꯣꯡꯁꯤꯡꯗꯨ ꯏꯁꯨꯛ ꯁꯨꯛꯂꯕꯅꯤ꯫ ꯁꯣꯛꯊꯔꯤꯉꯩ ꯃꯇꯥꯡꯗꯨꯗ ꯔꯣꯕꯔꯠꯀꯤ ꯀꯣꯜ ꯂꯥꯛꯄꯅꯤ꯫ ꯃꯤꯁꯅꯥꯅ, "ꯍꯜꯂꯣ, ꯑꯩ ꯒꯥꯔꯤ ꯇꯣꯡꯒꯦ ꯇꯧꯔꯤꯌꯦ, ꯍꯣꯔꯦꯟ ꯐꯖꯅ ꯇꯧꯔꯛꯑꯒꯦ꯫" ꯔꯣꯕꯔꯠ ꯒꯥꯔꯤ ꯊꯧꯅ ꯊꯧꯅ, "ꯀꯥꯏ ꯂꯩꯔꯤꯅꯣ? ꯑꯩ ꯂꯝꯕꯤꯗ ꯂꯩꯌꯦ, ꯊꯤꯟꯕꯤꯔꯝꯃꯒꯦ, ꯉꯥꯏꯍꯥꯛꯇꯪ ꯂꯩꯔꯝꯃꯣ꯫" ꯃꯤꯁꯅꯥ ꯆꯤꯜꯂꯤꯕ ꯃꯤ ꯃꯔꯛꯇꯨꯗ ꯂꯤꯗ ꯑꯣꯟꯁꯤꯟꯗꯨꯅ, "ꯂꯤ, ꯗꯗꯥꯅ ꯊꯤꯟꯕꯤꯔꯒꯦ, ꯉꯥꯏꯍꯥꯛꯇꯪ ꯉꯥꯏꯔꯝꯃꯣ ꯍꯥꯏ, ꯂꯥꯛꯑꯣ, ꯑꯁꯣꯝꯗ ꯑꯣꯏꯅ ꯂꯩꯔꯁꯦ꯫" "ꯑꯁ, ꯐꯔꯦꯗ, ꯅꯨꯡꯁꯥꯒ ꯁꯥꯔꯦ, ꯍꯥꯏꯈ꯭ꯔꯣ, ꯍꯥꯏꯈ꯭ꯔꯣ꯫" ꯍꯥꯏꯔꯒ ꯐꯣꯟꯗ ꯑꯃꯨꯛ ꯑꯣꯟꯁꯤꯜꯂꯛꯏ꯫ "ꯀꯩꯁꯥꯝꯄꯥꯠꯇ ꯂꯩꯌꯦ꯫ ꯂꯤꯒꯅꯦ, ꯖꯪꯁꯟꯗ ꯂꯥꯛꯑꯣ, ꯑꯗꯨꯗ ꯉꯥꯏꯔꯝꯃꯒꯦ꯫ ꯀꯨꯏꯔꯛꯑꯅꯨꯀꯣ, ꯅꯨꯡꯁꯥ ꯌꯥꯝ ꯁꯥꯏꯌꯦꯕ꯫" "ꯍꯣꯏ, ꯍꯣꯏ, ꯑꯗꯨꯗꯤ ꯂꯥꯞꯅꯗ꯭ꯔꯦ, ꯑꯗꯨꯝ ꯂꯩꯔꯝꯃꯨ꯫" ꯍꯥꯏꯔꯒ ꯐꯣꯟ ꯊꯝꯅꯈ꯭ꯔꯦ꯫ ꯃꯤꯅꯤꯠ 5ꯃꯨꯛ ꯂꯩꯔꯕ ꯃꯇꯨꯡ ꯔꯣꯕꯔꯠ ꯅꯨꯄꯤ ꯑꯅꯤꯗꯨꯅ ꯂꯩꯔꯤꯕ ꯑꯗꯣꯝꯗ ꯒꯥꯔꯤ ꯊꯧꯖꯤꯜꯂꯛꯂꯦ꯫ ꯔꯣꯕꯔꯠ ꯀꯨꯝꯊꯔꯛꯇꯨꯅ ꯃꯇꯦꯛ ꯑꯃ ꯈꯣꯡꯅ ꯂꯥꯛꯏ꯫ "ꯂꯥꯛꯑꯣ, ꯆꯠꯂꯁꯤ꯫" "ꯅꯪ ꯀꯥꯏ ꯆꯠꯂꯨꯏꯅꯣ?" "ꯄꯥꯕꯨꯡꯅ ꯐꯥꯔꯝꯗ ꯆꯠꯁꯦꯅ ꯆꯠꯄꯅꯤ꯫ ꯉꯥꯏꯍꯥꯛ ꯋꯥꯠꯅꯤ꯫ ꯑꯗꯨꯒꯤ ꯁꯨꯝ ꯊꯣꯛꯂꯛꯄꯅꯤ꯫ ꯅꯪꯁꯨ ꯂꯣꯏꯕꯩ ꯃꯇꯝ ꯑꯣꯏꯔꯝꯕ ꯌꯥꯏꯌꯦꯅ꯫" "ꯗꯥ ꯔꯣꯕꯔꯠ, ꯀꯩ ꯍꯦꯟꯖꯥꯡ ꯆꯥꯔꯛꯀꯦ?" "ꯀꯣꯕꯤ ꯊꯣꯡꯉꯤ꯫ ꯑꯗꯣ ꯅꯣꯏꯅꯤ ꯆꯠꯂꯨꯏꯁꯤꯕꯨ ꯀꯃꯥꯏꯅ ꯇꯧꯒꯦ?" "ꯑꯁ, ꯈꯪꯗꯦꯗ, ꯗꯥꯎꯅꯦ ꯑꯗꯨꯅꯤ꯫ ꯁꯨꯝ ꯌꯦꯡꯕꯅꯤ꯫" "ꯐꯔꯦ, ꯐꯔꯦ, ꯒꯥꯔꯤꯗ ꯀꯥꯔꯣ꯫ ꯑꯁ꯭ꯋꯥꯏꯗ ꯀꯩꯅꯣꯝ ꯆꯥꯃꯤꯟꯅꯧꯔꯁꯤ, ꯑꯗꯨꯒ ꯊꯤꯟꯕꯤꯔꯝꯃꯒꯦ꯫ ꯍꯥꯏꯕꯩ ꯋꯥꯅꯤ, ꯑꯩꯁꯨ ꯀꯨꯏꯕ ꯌꯥꯔꯣꯏ꯫" ꯑꯍꯨꯝꯗꯨ ꯄꯨꯟꯅ ꯂꯥꯛꯃꯤꯟꯅꯔꯛꯏ꯫ ꯂꯝꯕꯤ ꯆꯠꯅ ꯆꯠꯅ ꯃꯤꯁꯅꯥꯅ ꯍꯥꯏꯔꯛꯏ, "ꯀꯃꯥꯏꯅ ꯇꯧꯔꯤꯅꯣ ꯅꯍꯥꯟꯒꯤꯗꯣ?" "ꯑꯩꯁꯨ ꯈꯪꯗꯦ꯫ ꯑꯩꯈꯣꯏ ꯄꯥꯕꯨꯡꯒ ꯅꯍꯥꯟꯋꯥꯏ ꯇꯤꯟꯅꯔꯛꯑꯦ ꯍꯥꯏ꯫ ꯑꯗꯣ ꯑꯩꯗꯤ ꯃꯣꯏ ꯄꯥꯕꯨꯡꯒꯤ ꯃꯤꯡ ꯈꯪꯗꯕꯅꯤꯅ ꯋꯥꯈꯜꯁꯨ ꯑꯣꯏꯔꯨꯗꯦ꯫ ꯑꯩꯗꯤ ꯗꯥ ꯄꯤꯕꯥꯒꯤ ꯂꯨꯍꯣꯡꯕ ꯁꯤꯜꯂꯦ ꯍꯥꯏꯕꯗꯨꯒ ꯁꯣꯝꯗꯁꯨ ꯁꯤꯟꯕꯁꯤꯒ ꯐꯔꯦꯅ ꯈꯜꯂꯨꯕꯅꯤ꯫ ꯑꯗꯨꯒꯗꯤ ꯈꯪꯗ꯭ꯔꯦ, ꯑꯅꯤꯁꯤ ꯂꯥꯏꯅ ꯁꯤꯜꯂꯛꯄ ꯍꯥꯏꯗꯨꯅꯤ꯫ ꯑꯗꯣ ꯃꯥꯕꯨ ꯀꯩꯀꯩ ꯍꯥꯏꯅꯔꯤꯒꯦ? ꯑꯩꯗꯤ ꯊꯥꯖꯗ꯭ꯔꯤ ꯍꯧꯖꯤꯛꯐꯥꯎ ꯃꯥꯒꯤ ꯋꯥꯈꯜ ꯍꯣꯡꯂꯝꯅꯤ ꯍꯥꯏꯕ꯫" ꯔꯣꯕꯔꯠꯇꯨ ꯁꯣꯔ ꯑꯁꯥꯡꯕ ꯑꯃ ꯍꯣꯟꯗꯣꯛꯂꯒ, "ꯑꯗꯨꯏ ꯃꯇꯥꯡ ꯁꯤꯔꯤꯌꯁ ꯇꯥꯅ ꯋꯥꯔꯤ ꯁꯥꯗ꯭ꯔꯤ꯫ ꯑꯗꯨꯅ ꯃꯥꯁꯨ ꯑꯩꯁꯨ ꯑꯗꯨꯝ ꯍꯥꯟꯅꯒꯨꯝ ꯇꯨꯃꯤꯟ ꯂꯩꯅꯔꯤ꯫ ꯂꯨꯅ ꯈꯟꯖꯤꯜꯂꯨꯅꯨ꯫ ꯀꯩꯗꯧꯔꯨꯅꯤ? ꯍꯧꯖꯤꯛꯇꯤ ꯃꯥꯁꯨ ꯄꯥꯕꯨꯡꯒꯤ ꯋꯥꯗ ꯂꯩꯊꯣꯛꯄ ꯀꯩꯁꯨ ꯉꯝꯂꯔꯣꯏꯗ ꯄꯣꯠꯅꯤ꯫ ꯅꯨꯡꯁꯤꯔꯤ ꯄꯣꯠꯅꯤ, ꯀꯩꯗꯧꯔꯒꯦ ꯃꯥꯁꯨ?" ꯂꯤꯅ ꯃꯔꯛ ꯊꯠꯇꯨꯅ, "ꯍꯣꯏꯗ, ꯑꯁꯨꯛ ꯐꯖꯅ ꯁꯤꯜꯂꯛꯑꯕ ꯄ꯭ꯂꯥꯟꯁꯤꯕꯨ ꯀꯩꯒꯤ ꯑꯃꯨꯛ ꯃꯊꯥ ꯁꯥꯔꯨꯅꯤ ꯍꯥꯏꯒꯦ, ꯅꯠꯇ꯭ꯔꯥ ꯗꯥ ꯔꯣꯕꯔꯠ? ꯑꯗꯣ ꯑꯩꯗꯤ ꯅꯣꯛꯅꯤꯡꯉꯦ ꯌꯥꯝꯅ ꯑꯅꯤꯗꯨꯒꯤ ꯃꯇꯧꯁꯦ꯫" ꯔꯣꯕꯔꯠ ꯅꯣꯛꯐꯦꯠ ꯇꯧꯔꯛꯏ꯫ "ꯌꯦꯡꯁꯤ꯫ ꯃꯇꯥꯡꯕꯨꯗꯤ ꯆꯥꯗ꯭ꯔꯦ꯫ ꯑꯗꯣ ꯗꯥ ꯄꯤꯕꯥꯅ ꯅꯣꯏꯗ ꯂꯩꯔꯝꯃꯤꯁꯦ ꯀꯃꯥꯏꯅꯅꯣ? ꯑꯩꯁꯤ ꯈꯪꯕ ꯄꯥꯝꯃꯤ꯫ ꯑꯩꯈꯛ ꯅꯠꯇꯦ, ꯖꯣꯂꯤꯁꯨ ꯉꯛꯂꯤꯕꯅꯤ ꯋꯥꯐꯝꯁꯤꯗ꯫" ꯂꯤꯅ, "ꯑꯇꯩ ꯇꯣꯛꯈ꯭ꯔꯣ, ꯁꯤꯅꯤ ꯃꯔꯨ ꯑꯣꯏꯅ ꯈꯪꯅꯤꯡꯉꯤꯁꯦ꯫" ꯔꯣꯕꯔꯠ ꯐ꯭ꯔꯟꯠ ꯃꯤꯔꯔꯗꯒꯤ ꯑꯅꯤꯗꯨꯗ ꯍꯥꯏꯐꯦꯠ ꯌꯦꯡꯂꯛꯏ, ꯑꯗꯨꯒ ꯑꯗꯨꯝ ꯇꯞꯅ ꯈꯨꯝꯂꯛꯏ꯫ "ꯆꯞ ꯆꯥꯕ ꯃꯅꯨꯡꯒꯤ ꯑꯁꯦꯡꯕ ꯃꯔꯝꯗꯨꯗꯤ ꯑꯩ ꯈꯪꯗꯦ, ꯑꯗꯨꯕꯨ ꯃꯥꯒꯤ ꯔꯤꯂꯦꯇꯤꯚꯁꯅ ꯃꯈꯣꯏꯗ ꯐꯠꯇꯕ ꯃꯤꯠꯌꯦꯡ ꯌꯦꯡꯂꯛꯄꯒꯤꯅꯤ ꯍꯥꯏ꯫ ꯁꯤ ꯈꯛꯇꯤ ꯅꯠꯇꯦ꯫ ꯑꯗꯨꯕꯨ ꯋꯥꯔꯤꯁꯦ ꯀꯣꯟꯅ ꯃꯇꯥꯡ ꯆꯥꯕꯗ ꯑꯣꯏꯅ ꯂꯤꯔꯒꯦ꯫" ꯃꯤꯁꯅꯥ ꯌꯥꯝ ꯈꯪꯅꯤꯡꯅ ꯑꯃꯨꯛꯁꯨ ꯆꯃꯝꯅꯅ ꯋꯥꯍꯪ ꯑꯣꯏ ꯀꯩ ꯑꯣꯏ ꯍꯥꯏꯔꯛꯏ꯫ "ꯀꯣꯟꯅꯕꯨꯗꯤ ꯈꯪꯅꯤ, ꯑꯗꯣ ꯑꯩꯁꯨ ꯈꯜꯂꯤꯅꯤ꯫ ꯅꯍꯥꯟꯋꯥꯏ ꯅꯣꯏꯅ ꯀꯣꯂꯦꯖꯇ ꯑꯩꯈꯣꯏꯒꯤ ꯁꯤꯅꯤꯌꯔ ꯑꯣꯏꯅ ꯂꯩꯔꯤꯉꯩ ꯃꯇꯝ, ꯖꯣꯂꯤꯒ ꯅꯛꯅ ꯂꯣꯏꯅꯔꯤꯉꯩꯗꯗꯤ ꯃꯈꯥꯔꯣꯝꯗꯒꯤꯅꯤ ꯍꯥꯏꯈꯤ꯫ ꯃꯃꯥꯒ ꯃꯥꯒꯗ ꯂꯩꯌꯦꯅ ꯇꯝꯈꯤꯕꯅꯤ ꯖꯣꯂꯤꯅꯁꯨ꯫ ꯑꯗꯨꯒ ꯍꯧꯖꯤꯛ ꯑꯣꯏꯔꯝꯂꯤꯁꯤꯗ ꯀꯔꯤꯅꯣ, ꯑꯩ ꯀꯣꯛ ꯉꯥꯎꯔꯦꯗ꯫" ꯔꯣꯕꯔꯠ ꯈꯪꯉꯤ, ꯃꯤꯁꯅꯥ, ꯖꯣꯂꯤ, ꯂꯤ, ꯃꯈꯣꯏꯅ ꯉꯛꯂꯤꯕ, ꯈꯜꯂꯤꯕꯗꯨ ꯆꯨꯝꯃꯤ꯫ ꯄꯤꯕꯥꯁꯤ ꯀꯣꯂꯦꯖ ꯇꯝꯂꯤꯉꯩ ꯃꯇꯝꯗꯗꯤ ꯃꯄꯥ ꯂꯩꯇ꯭ꯔꯕꯁꯨ ꯃꯥꯒꯤ ꯄꯨꯟꯁꯤ ꯁ꯭ꯇꯦꯕꯜ ꯑꯣꯏꯅ ꯏꯪꯅ ꯂꯩꯖꯔꯛꯄꯅꯤ꯫ ꯑꯗꯨꯕꯨ ꯃꯃꯥ ꯂꯩꯇ꯭ꯔꯕ ꯃꯇꯨꯡ ꯃꯥꯒꯤ ꯄꯨꯟꯁꯤ ꯀꯔꯤ ꯑꯣꯏꯔꯛꯈꯤ, ꯀꯅꯥꯅꯁꯨ ꯈꯪꯕ ꯅꯠꯇꯦ꯫ ꯑꯗꯨꯅ ꯍꯧꯖꯤꯛ ꯑꯣꯏꯔꯤꯕ ꯄꯤꯕꯥꯒꯤ ꯄꯨꯟꯁꯤꯗ ꯍꯪꯕ ꯌꯥꯕ ꯋꯥꯍꯪ ꯀꯌꯥꯅ ꯌꯣꯝꯗꯨꯅ ꯂꯩꯔꯤ꯫ ꯄꯤꯔꯛꯈꯤꯅꯤ ꯁꯣꯏꯗꯅ ꯍꯪꯂꯤꯕ ꯋꯥꯍꯪꯒꯤ ꯆꯞ ꯆꯥꯕ ꯄꯥꯎꯈꯨꯝꯁꯨ ꯃꯇꯤꯛ ꯆꯥꯅ ꯄꯤꯕꯥꯒꯤ ꯊꯃꯣꯏꯅ ꯄꯦꯜꯂꯛꯄ ꯃꯇꯝꯗ꯫ ꯔꯣꯕꯔꯠ ꯋꯥꯗꯨ ꯅꯥꯊꯩꯔꯒ ꯑꯃꯨꯛꯁꯨ ꯍꯥꯏꯔꯛꯏ, "ꯑꯗꯨꯗꯅꯤ ꯑꯩꯅ ꯍꯧꯖꯤꯛꯇꯤ ꯃꯇꯥꯡ ꯆꯥꯗꯦ, ꯅꯣꯏꯁꯨ ꯊꯦꯡꯅꯤ, ꯑꯩꯁꯨ ꯊꯦꯡꯕ ꯌꯥꯔꯣꯏ꯫ ꯑꯗꯨꯅꯅꯤ꯫ ꯑꯗꯣ ꯁꯤꯒꯤ ꯑꯅꯛꯄꯁꯤꯗ ꯁꯨꯝ ꯆꯥꯔꯁꯤꯀꯣ, ꯌꯥꯝ ꯂꯥꯞꯅ ꯆꯠꯂꯒꯨꯝꯁꯤ, ꯊꯦꯡꯉꯅꯤꯕ꯫" "ꯍꯣꯏ," ꯍꯥꯏꯔꯒ ꯀꯦꯐꯦ ꯑꯃꯒꯤ ꯃꯃꯥꯡꯗ ꯈꯥꯝꯂꯝꯂꯒ ꯑꯍꯨꯝꯗꯨ ꯆꯪꯃꯤꯟꯅꯈ꯭ꯔꯦ꯫ ꯁꯣꯝꯗ ꯄꯤꯕꯥ ꯃꯤꯇꯤꯡ ꯂꯣꯏꯔꯕ ꯃꯇꯨꯡ ꯁꯤꯟꯇꯣꯛꯄ ꯌꯥꯕ ꯊꯕꯛ ꯁꯤꯟꯇꯣꯛꯂꯝꯂꯒ ꯄꯨꯡ 2 ꯇꯥꯔꯛꯄ ꯑꯗꯨꯋꯥꯏꯗ ꯑꯣꯐꯤꯁꯇꯒꯤ ꯊꯣꯛꯂꯛꯄꯅꯤ꯫ ꯒꯥꯔꯤ ꯄꯥꯔꯛ ꯇꯧꯔꯤꯕ ꯑꯗꯣꯝꯗ ꯒꯥꯔꯤ ꯀꯥꯒꯦ ꯍꯦꯛ ꯇꯧꯕꯒ ꯇꯨꯡꯂꯣꯝꯗꯒꯤ, "ꯑꯃꯨꯛꯇ ꯉꯥꯏꯕꯤꯈꯣ꯫" ꯄꯤꯕꯥ ꯂꯦꯞꯅ ꯂꯦꯞꯅ ꯇꯨꯡ ꯑꯣꯟꯅ ꯌꯦꯡꯂꯛꯏ꯫ ꯃꯃꯤꯠ ꯎꯏꯁꯤꯜꯂꯞ ꯇꯧꯅ ꯃꯃꯥꯏꯗꯨ ꯂꯩꯊꯣꯔꯛꯏ꯫ ꯑꯗꯨꯕꯨ ꯂꯦꯞꯄꯗꯤ ꯑꯗꯨꯃꯛ ꯂꯦꯞꯄꯤ꯫ ꯖꯣꯂꯤ ꯌꯥꯝ ꯅꯛꯅ ꯅꯠꯇ꯭ꯔꯁꯨ ꯄꯤꯕꯥꯒꯤ ꯃꯅꯥꯛꯇ ꯂꯦꯞꯄꯛꯏ꯫ ꯖꯣꯂꯤꯅ, "ꯃꯇꯝ ꯈꯔꯗꯤ ꯄꯤꯌꯨ꯫" "ꯑꯣꯐꯤꯁꯀꯤ ꯅꯠꯇꯕ ꯊꯕꯛꯇꯤ ꯑꯣꯐꯤꯁꯇ ꯂꯥꯛꯀꯅꯨ꯫ ꯑꯩꯒꯤ ꯏꯖꯠ ꯍꯥꯏꯕ ꯑꯃꯁꯨ ꯂꯩ꯫" ꯖꯣꯂꯤ ꯃꯥꯅ ꯊꯣꯛꯄ ꯑꯃ ꯑꯗꯨꯝ ꯈꯨꯝꯂꯛꯏ꯫ "ꯃꯇꯝ ꯑꯃ ꯄꯤꯌꯨ꯫" ꯄꯤꯕꯥ ꯇꯧꯐꯝ ꯈꯪꯗ ꯃꯃꯥꯏꯗꯣ ꯃꯊꯛꯇ ꯍꯥꯏꯔꯞ ꯌꯦꯡꯈꯠꯂꯤ꯫ ꯑꯗꯨꯒ, "ꯑꯩ ꯃꯇꯝ ꯂꯩꯇꯦ꯫" ꯖꯣꯂꯤꯗꯨ ꯈꯣꯡꯊꯥꯡ ꯑꯃꯈꯛ ꯆꯪꯁꯤꯜꯂꯛꯏ꯫ ꯑꯗꯨꯒ, "ꯆꯠꯀꯦ ꯍꯥꯏꯔꯁꯨ ꯃꯇꯝ ꯑꯃ ꯍꯥꯏꯔꯝꯃꯨ꯫" ꯄꯤꯕꯥ ꯑꯁꯥꯎꯕ ꯈꯖꯤꯛ ꯀꯥꯔꯛꯂꯦ, ꯑꯗꯨꯕꯨ ꯐꯥꯊꯩ꯫ ꯁꯦꯀꯦꯟ 2-3ꯗꯤ ꯌꯥꯊꯛ ꯌꯥꯈꯥ ꯆꯤꯛꯁꯤꯟꯗꯨꯅ ꯈꯥꯡꯉꯤ꯫ ꯑꯗꯨꯒ ꯃꯃꯤꯠ ꯎꯏꯁꯤꯟꯗꯨꯅ ꯃꯇꯤꯟ ꯑꯃꯨꯛꯇꯪ ꯌꯣꯠꯊꯔꯒ, "ꯍꯌꯦꯡ ꯃꯊꯪ꯫" ꯋꯥꯁꯤ ꯈꯛ ꯍꯥꯏꯔꯝꯂꯒ ꯍꯟꯅ ꯌꯦꯡꯂꯝꯗ ꯄꯤꯕꯥ ꯒꯥꯔꯤꯗ ꯁꯠ ꯀꯥꯈꯤ꯫ ꯆꯠꯈꯤ ꯅꯨꯄꯥ ꯃꯥꯗꯤ ꯊꯃꯣꯏꯗ ꯅꯤꯡꯉꯝꯗ ꯄꯨꯔꯤꯕ ꯑꯋꯥꯕ ꯃꯩꯆꯥꯛꯁꯤ ꯈꯥꯡꯂꯤꯕ ꯊꯃꯣꯏꯒꯤ ꯋꯥꯖꯃꯜꯁꯤ ꯎꯕꯤꯗꯅ ꯂꯩꯍꯧꯏ꯫ ꯇꯨꯃꯤꯟ ꯂꯦꯞꯇꯨꯅ ꯅꯨꯡꯁꯤꯕꯒꯤ ꯃꯩꯔꯤ ꯆꯨꯔꯝꯕ ꯊꯃꯣꯏ ꯀꯟꯈ꯭ꯔꯕ ꯃꯍꯥꯛꯇꯨꯒꯤ ꯃꯥꯏꯀꯩ ꯌꯦꯡꯗꯨꯅ ꯃꯩꯆꯥꯛ ꯄꯨꯝꯅꯃꯛ ꯈꯥꯡꯗꯨꯅ ꯎꯄꯥꯏ ꯂꯩꯇ꯭ꯔꯕꯤ ꯑꯃꯒꯨꯝ꯫ ꯅꯥꯀꯜꯗꯅ ꯒꯥꯔꯤ ꯇꯣꯡꯅ ꯇꯣꯡꯅ ꯀꯔꯤꯕꯨ ꯈꯜꯂꯨꯕ, ꯑꯗꯨꯛ ꯊꯧꯅꯥ ꯂꯩꯅ ꯀꯟꯒꯦ ꯌꯥꯎꯅ ꯀꯟꯈ꯭ꯔꯕ ꯊꯃꯣꯏꯒꯤ ꯀꯔꯝꯕ ꯑꯍꯣꯕ ꯃꯈꯨꯜꯗꯒꯤ ꯄꯦꯠꯊꯔꯛꯄ ꯃꯍꯤꯅꯣ ꯏꯍꯥꯡ ꯍꯥꯡꯕ ꯃꯥꯏꯊꯣꯡꯒꯤ ꯂꯃꯥꯏꯗ ꯆꯦꯟꯊꯔꯛꯂꯤꯕ ꯄꯤꯒꯤ ꯏꯔꯤꯛꯇꯣ? ꯈꯪꯗꯦ, ꯅꯨꯄꯥꯁꯤ ꯀꯔꯤ ꯀꯝꯗꯧꯅ ꯇꯥꯔꯛꯂꯤꯕ ꯄꯤꯒꯤ ꯏꯔꯥꯅꯣ ꯍꯥꯏꯅ ꯍꯪꯖꯩ, ꯋꯥꯈꯜꯅ ꯊꯃꯣꯏꯗꯁꯨ ꯇꯠꯇꯅ꯫ ꯑꯩꯅ ꯃꯥꯒꯤ ꯋꯥꯈꯜ ꯈꯟꯈꯤꯕ꯭ꯔꯥ? ꯈꯟꯗꯦ꯫ ꯑꯩ ꯊꯃꯣꯏ ꯊꯣꯠꯈꯤꯕ ꯂꯩꯇꯦ꯫ ꯑꯩꯒꯤ ꯃꯤꯠꯁꯤꯅ ꯃꯥꯕꯨ ꯎꯈꯤꯕ꯭ꯔꯥ? ꯎꯗꯦ꯫ ꯑꯩ ꯃꯉꯣꯟꯗ ꯌꯦꯡꯈꯤꯗꯦ꯫ ꯑꯩꯒꯤ ꯄꯨꯛꯅꯤꯡ ꯋꯥꯈꯜ ꯃꯉꯣꯟꯗ ꯁꯣꯟꯊꯈꯤꯕ꯭ꯔꯅꯦ? ꯁꯣꯟꯊꯗꯦ꯫ ꯑꯩ ꯊꯧꯅꯥ ꯌꯥꯝ ꯂꯩꯈꯤ꯫ ꯑꯗꯨꯒ ꯀꯔꯤꯒꯤ ꯑꯩꯅ ꯄꯤꯔꯥꯡ ꯁꯤꯟꯊꯔꯤꯕ? ꯃꯥꯅꯤ, ꯑꯩ ꯑꯌꯥꯕꯗꯤ ꯄꯤꯈꯤ꯫ ꯄꯤꯈ꯭ꯔꯦ ꯑꯌꯥꯕ ꯑꯃꯗꯤ꯫ ꯊꯧꯅꯥ ꯃꯥꯡꯈꯤꯕꯅ ꯃꯤꯀꯨꯞꯇꯨꯗ ꯑꯩ ꯑꯩꯒꯤ ꯑꯁꯣꯟꯕꯗꯨ ꯎꯠꯂꯛꯄꯅꯤ꯫ ꯑꯁꯨꯝ ꯈꯟꯅ ꯄꯤꯕꯥ ꯃꯔꯝ ꯆꯥꯗ ꯁꯤꯟꯊꯔꯛꯈꯤꯕ ꯃꯥꯒꯤ ꯃꯤꯠꯂꯨ ꯄꯤꯔꯥꯡꯗꯨꯒꯤ ꯍꯧꯔꯛꯐꯝ ꯊꯤꯖꯔꯤꯕꯅꯤ꯫ ꯑꯗꯨꯕꯨ ꯄꯤꯒꯤ ꯍꯧꯔꯛꯐꯝ ꯈꯪꯂꯕꯗ ꯋꯥꯈꯜꯅ ꯊꯃꯣꯏꯗ ꯍꯪꯈꯤꯕ ꯋꯥꯍꯪꯒꯤ ꯄꯥꯎꯈꯨꯝꯁꯨ ꯐꯪꯈ꯭ꯔꯦ꯫ ꯀꯞꯀꯗ꯭ꯔꯥ, ꯅꯣꯛꯀꯗ꯭ꯔꯥ, ꯍꯔꯥꯎꯒꯗ꯭ꯔꯥ? ꯊꯃꯣꯏꯗ ꯊꯝꯈꯤꯕ ꯅꯨꯡꯁꯤꯕ ꯑꯩꯅ ꯃꯥꯡꯍꯟꯒꯦ ꯈꯜꯂꯁꯨ ꯃꯆꯨ ꯁꯪꯈꯤꯕ ꯑꯣꯏꯕꯅ ꯃꯌꯥꯛ ꯀꯜꯂꯕ ꯄꯤꯒꯤ ꯏꯆꯦꯜꯅ ꯆꯥꯝꯂꯕꯁꯨ ꯀꯣꯛꯈ꯭ꯔꯣ ꯍꯥꯏꯕꯗꯤ ꯌꯥꯗ꯭ꯔꯦꯗꯣ꯫ ꯅꯨꯡꯁꯤ, ꯅꯨꯡꯁꯤꯖꯩ ꯃꯥꯕꯨꯗꯤ ꯊꯃꯣꯏꯅ ꯏꯟꯊꯣꯛꯅꯕ ꯍꯣꯠꯅꯩ꯫ ꯀꯌꯥꯔꯛ ꯅꯤꯡꯁꯤꯡꯂꯔꯣꯏ ꯈꯟꯈꯤ, ꯀꯌꯥꯔꯛ꯫ ꯑꯗꯨꯕꯨ ꯍꯦꯟꯅ ꯍꯦꯟꯅ ꯅꯤꯡꯁꯤꯡꯂꯛꯄ ꯅꯨꯡꯁꯤꯕ ꯃꯥꯒꯤ ꯅꯤꯡꯉꯥꯏꯅ ꯑꯁꯨꯛ ꯀꯟꯈ꯭ꯔꯕ ꯊꯃꯣꯏꯁꯤ ꯄꯦꯠꯊꯍꯟꯕ ꯉꯝꯂꯛꯄꯅꯤ꯫ ꯑꯁꯤꯒꯨꯝꯕ ꯅꯪꯒꯤ ꯅꯒꯨꯟꯁꯤꯅ ꯑꯩꯅ ꯊꯧꯅꯥ ꯃꯥꯡꯈꯤꯕꯒꯤ ꯃꯔꯝ ꯑꯣꯏꯈꯤꯕꯅꯤ꯫ ꯃꯤꯁꯅꯥ ꯑꯃꯗꯤ ꯂꯤ ꯑꯅꯤꯗꯣ ꯔꯣꯕꯔꯠꯅ ꯊꯤꯜꯂꯝꯂꯕ ꯃꯇꯨꯡ ꯔꯦꯟꯇ ꯆꯪꯂꯛꯄꯗ ꯖꯣꯂꯤ ꯂꯩꯔꯝꯗꯕꯗꯨ ꯈꯪꯉꯤ꯫ ꯑꯗꯨꯕꯨ ꯑꯅꯤꯗꯨ ꯆꯠꯂꯨꯕꯒꯤ ꯋꯥꯕꯒ ꯈꯟꯖꯤꯜꯂꯨꯗ꯭ꯔꯦ꯫ ꯃꯥꯅ ꯃꯥꯅ ꯊꯣꯛꯄ ꯄꯣꯊꯥꯅꯈ꯭ꯔꯦ꯫ ꯃꯤꯅꯠ 5-10 ꯂꯩꯔꯕ ꯃꯇꯨꯡ ꯖꯣꯂꯤ ꯍꯣꯕꯦ ꯍꯣꯕꯦ ꯔꯨꯝꯗ ꯆꯪꯂꯛꯏ꯫ ꯑꯅꯤꯗꯨ ꯍꯜꯂꯛꯑꯝꯕꯗꯨꯗ ꯍꯥꯏꯐꯦꯠ ꯌꯦꯡꯉꯤ, ꯋꯥ ꯑꯝꯇ ꯍꯥꯏꯗꯦ꯫ ꯃꯐꯤ ꯁꯠ ꯍꯣꯡꯉꯤ, ꯑꯗꯨꯒ ꯐꯣꯟ ꯆꯥꯔꯖ ꯇꯧꯒꯦ ꯍꯥꯏꯗꯨꯅ ꯆꯪꯁꯤꯜꯂꯛꯄꯒ ꯃꯤꯁꯅꯥꯅ, "ꯀꯥꯏ ꯆꯠꯂꯨꯏꯅꯣ?" "ꯗꯨꯀꯥꯟ ꯊꯣꯛꯎꯕꯅꯤ꯫" ꯁꯤꯈꯛ ꯈꯨꯝꯂꯝꯃꯤ꯫ ꯑꯗꯨꯒ ꯆꯥꯛ ꯊꯣꯡꯐꯝ ꯀꯥꯗꯨꯗ ꯆꯪꯈꯤ꯫ ꯅꯨꯡꯁꯥꯗꯨꯗ ꯆꯠꯂꯨꯕꯒꯤ ꯃꯁꯥꯗꯨ ꯈꯖꯤꯛ ꯁꯣꯟꯊꯩ꯫ ꯏꯁꯤꯡ ꯌꯥꯒꯦ ꯍꯥꯏꯗꯨꯅ ꯒ꯭ꯂꯥꯁ ꯑꯃ ꯄꯥꯏꯈꯠꯄꯅꯤ꯫ ꯑꯗꯨꯕꯨ ꯉꯁꯥꯏ ꯃꯥꯅ ꯊꯛꯀꯦ ꯍꯥꯏꯗꯨꯅ ꯌꯥꯔꯒ ꯊꯝꯂꯝꯕ ꯏꯁꯤꯡꯗꯨ ꯎꯔꯛꯇꯨꯅ ꯑꯍꯥꯡꯕ ꯒ꯭ꯂꯥꯁꯇꯨ ꯊꯅꯝꯂꯒ ꯏꯁꯤꯡ ꯑꯌꯥꯎꯕꯗꯨ ꯂꯧꯈꯠꯇꯨꯅ ꯊꯛꯏ꯫ ꯑꯗꯨꯒ ꯃꯤꯁꯅꯥ ꯍꯣꯏꯅ ꯂꯩꯔꯤꯕ ꯐꯃꯨꯡꯗꯨꯗ ꯐꯝꯊꯔꯛꯏ꯫ ꯈꯜꯂꯤ ꯃꯥꯁꯨ ꯉꯁꯤ ꯊꯥꯖꯗ ꯄꯤꯕꯥꯅ ꯈꯨꯝꯂꯛꯈꯤꯕ ꯄꯥꯎꯈꯨꯝꯗꯨꯗ꯫ ꯃꯤꯁꯅꯥ ꯉꯁꯥꯏ ꯔꯣꯕꯔꯠꯀ ꯁꯥꯟꯅꯔꯛꯈꯤꯕ ꯋꯥꯔꯤ ꯈꯔꯗꯨꯒ ꯖꯣꯂꯤꯗ ꯌꯦꯡꯂꯛꯏ꯫ ꯍꯤꯞꯂꯝꯕꯗꯒꯤ ꯍꯧꯒꯠꯂꯛꯏ꯫ ꯃꯤꯁꯅꯥꯅ, "ꯑꯩ ꯋꯥ ꯑꯃ ꯍꯪꯒꯦ꯫" ꯖꯣꯂꯤ ꯃꯤꯁꯅꯥꯗ ꯌꯦꯡꯂꯛꯏ, ꯑꯗꯨꯒ ꯑꯃꯨꯛ ꯂꯩꯊꯣꯛꯂꯒ, "ꯑꯩꯉꯣꯟꯗ ꯍꯪꯒꯗꯕ ꯋꯥ ꯌꯥꯝ ꯂꯩꯔꯤ꯫ ꯍꯪꯈꯣ, ꯈꯨꯝꯒꯦ꯫ ꯑꯩꯁꯨ ꯉꯁꯤꯗꯤ ꯅꯣꯏꯅ ꯍꯪꯕ ꯈꯨꯗꯤꯡꯃꯛ꯫" ꯖꯣꯂꯤꯒꯤ ꯄꯥꯎꯈꯨꯝꯗꯨꯗ ꯅꯥꯀꯜꯗ ꯍꯤꯞꯂꯝꯕ ꯂꯤꯁꯨ ꯍꯧꯒꯠꯂꯛꯏ꯫ ꯃꯤꯁꯅꯥ ꯂꯤꯗ ꯍꯥꯏꯐꯦꯠ ꯌꯦꯡꯂꯝꯂꯒ ꯃꯈꯥ ꯇꯥꯔꯛꯏ, "ꯑꯩꯁꯨ ꯂꯣꯏꯅꯗꯤ ꯍꯪꯂꯣꯏ, ꯑꯗꯨꯕꯨ ꯁꯤꯃꯗꯤ ꯈꯪꯅꯤꯡꯉꯤ ꯑꯩꯁꯨ꯫ ꯑꯗꯨꯅꯅꯤ꯫" "ꯍꯪꯉꯨ꯫" "ꯅꯪꯅ ꯍꯥꯏꯈꯤꯕ ꯋꯥꯗꯗꯤ ꯅꯪ ꯂꯨꯍꯣꯡꯒꯅꯤ ꯇꯧꯔꯝꯕ ꯅꯨꯃꯤꯠ 20ꯅꯤꯃꯨꯛ ꯋꯥꯠꯂꯤꯉꯩꯗꯒꯤ ꯂꯨꯍꯣꯡꯕ ꯀꯥꯏꯈ꯭ꯔꯦ꯫ ꯑꯗꯨꯒ ꯍꯧꯖꯤꯛ ꯗꯥ ꯄꯤꯕꯥꯅ ꯅꯪ ꯂꯨꯍꯣꯡꯈ꯭ꯔꯦ, ꯅꯪ ꯃꯧ ꯑꯣꯏꯔꯦ ꯍꯥꯏꯕꯁꯤꯗ ꯈꯜꯂꯤꯕꯁꯤꯅꯤ ꯑꯩꯅ ꯈꯪꯅꯤꯡꯂꯤꯁꯦ꯫" ꯖꯣꯂꯤꯗ ꯃꯨꯟꯅ ꯌꯦꯡꯗꯨꯅ ꯍꯪꯂꯛꯄꯅꯤ ꯃꯤꯁꯅꯥꯅ꯫ ꯋꯥꯍꯪꯗꯨꯗ ꯖꯣꯂꯤ ꯈꯣꯟꯖꯦꯜ ꯈꯤꯇꯪ ꯊꯣꯛꯅ ꯅꯣꯛꯂꯛꯏ꯫ ꯃꯤꯀꯨꯞ ꯈꯔ ꯇꯨꯃꯤꯟ ꯂꯩ꯫ ꯑꯁꯦꯡꯕ ꯄꯥꯎꯈꯨꯝ ꯄꯤꯔꯛꯀꯗ꯭ꯔꯥ, ꯑꯁꯦꯡꯕ ꯄꯥꯎꯈꯨꯝ ꯄꯤꯔꯛꯀꯗ꯭ꯔꯥ ꯈꯜꯂꯤꯕꯅꯤ꯫ ꯃꯥꯁꯨ ꯍꯪꯂꯛꯂꯤꯕ ꯋꯥꯍꯪꯁꯤꯒꯤ ꯄꯥꯎꯈꯨꯝꯁꯤ ꯀꯔꯤꯗꯒꯤ ꯍꯧꯔꯒ ꯄꯤꯁꯤꯒꯦ ꯍꯥꯏꯅ ꯈꯜꯂꯤ꯫ ꯅꯥꯀꯜꯗ ꯐꯝꯂꯤꯕꯤ ꯑꯅꯤꯗꯨꯁꯨ ꯄꯥꯎꯈꯨꯝ ꯉꯥꯏꯕ ꯑꯣꯏꯅ ꯍꯦꯟꯅ ꯅꯛꯅ ꯆꯪꯁꯤꯜꯂꯛꯇꯨꯅ ꯐꯝꯃꯤ꯫ ꯃꯤꯠꯐꯝꯁꯨ ꯍꯣꯡꯗꯦ, ꯃꯤꯀꯨꯞꯇꯨꯗꯁꯨ ꯄꯟꯊꯗ꯭ꯔꯦ꯫ ꯖꯣꯂꯤ ꯆꯤꯟꯕꯥꯜ ꯀꯥꯡꯂꯛꯏ ꯇꯞꯅ꯫ "ꯃꯥꯅꯤ, ꯑꯩ ꯂꯨꯍꯣꯡꯈꯤꯗꯧꯔꯦ ꯍꯥꯏꯕ ꯅꯨꯃꯤꯠ 20ꯅꯤ ꯋꯥꯠꯂꯤꯉꯩ ꯑꯩꯈꯣꯏ ꯑꯅꯤꯅ ꯍꯦꯛ ꯍꯦꯛ ꯎꯅꯕ ꯃꯐꯝꯗ ꯑꯩꯅ ꯊꯦꯡꯅꯁꯦ ꯍꯥꯏꯗꯨꯅ ꯃꯥꯕꯨ ꯀꯧꯈꯤ꯫ ꯃꯥꯁꯨ ꯑꯗꯨꯝ ꯂꯥꯛꯈꯤ, ꯃꯥꯏꯊꯣꯡꯗ ꯍꯔꯥꯎ ꯍꯔꯥꯎ ꯅꯣꯛꯇꯨꯅ꯫ ꯑꯗꯨꯕꯨ ꯈꯪꯗꯦ, ꯑꯩ ꯃꯥꯒꯤ ꯊꯃꯣꯏꯗꯗꯤ ꯀꯔꯝꯕ ꯃꯩꯒꯤ ꯆꯤꯡ ꯄꯣꯛꯈꯥꯏꯈꯤ ꯍꯥꯏꯕꯗꯤ꯫ ꯃꯇꯝꯗꯨꯁꯨ ꯑꯩ ꯃꯉꯣꯟꯗꯒꯤ ꯂꯥꯞꯊꯣꯛꯀꯦꯅ ꯈꯟꯈꯤꯗꯦ꯫ ꯏꯃꯥꯒ ꯄꯥꯕꯨꯡꯒꯅ ꯑꯩꯕꯨ ꯂꯨꯍꯣꯡꯅꯕ ꯁꯤꯜꯂꯁꯨ ꯑꯩꯒꯤ ꯄꯨꯛꯅꯤꯡ ꯋꯥꯈꯜꯗꯤ ꯃꯥꯇꯅꯤ ꯈꯟꯈꯤꯕ꯫ ꯑꯗꯨꯅꯁꯨ ꯃꯥꯒꯤ ꯑꯩꯒꯤ ꯑꯔꯣꯏꯕ ꯑꯣꯏꯅ ꯎꯅꯈꯤꯕ ꯅꯨꯃꯤꯠꯇꯨꯁꯨ ꯑꯩ ꯃꯐꯝꯗ ꯍꯟꯖꯤꯟ ꯍꯟꯖꯤꯟ ꯍꯥꯏꯖꯈꯤ꯫ ꯅꯨꯡꯁꯤꯕ ꯋꯥꯍꯩꯅꯁꯨ ꯊꯦꯝꯗꯨꯅ ꯌꯦꯡꯈꯤ꯫ ꯑꯀꯟꯕ ꯃꯤꯆꯩꯗꯁꯨ ꯆꯩꯗꯨꯅ ꯌꯦꯡꯈꯤ꯫ ꯎꯄꯥꯏ ꯂꯩꯔꯛꯇ꯭ꯔꯕꯗ ꯃꯥꯕꯨ ꯋꯥꯔꯧꯕ ꯑꯃꯨꯛ ꯎꯠꯈꯤ꯫ ꯑꯗꯨꯕꯨ ꯃꯇꯝꯗꯨꯒꯤ ꯃꯥꯒꯤ ꯁꯥꯎꯒꯟꯗꯕ ꯃꯇꯧ, ꯇꯞꯆꯕ, ꯂꯦꯝꯖꯕ ꯁꯥꯖꯠꯅ ꯄꯨꯝꯅꯃꯛ, ꯄꯨꯝꯅꯃꯛ ꯃꯥꯏꯊꯤꯈꯤ꯫ ꯃꯥꯒꯤ ꯅꯨꯄꯥ ꯊꯣꯛꯇꯕ ꯃꯇꯧꯗ ꯑꯩꯒꯤ ꯋꯥꯍꯩ, ꯑꯩꯒꯤ ꯃꯤꯠꯌꯦꯡ, ꯑꯩꯒꯤ ꯅꯨꯡꯁꯤꯕ ꯀꯌꯥ ꯀꯌꯥ ꯎꯠꯂꯒ ꯃꯥꯕꯨ ꯊꯧꯅꯥ ꯍꯥꯞꯀꯦ ꯈꯟ ꯃꯈꯜ ꯀꯌꯥꯒꯤ ꯆꯥꯡꯌꯦꯡ ꯇꯧꯈꯤꯕꯅꯤ꯫ ꯑꯗꯨꯕꯨ ꯑꯣꯏꯈꯤꯗ꯭ꯔꯦ꯫ ꯑꯔꯣꯏꯕꯗ ꯃꯥꯒꯤ ꯑꯗꯨꯒꯨꯝꯕ ꯃꯇꯧꯗ ꯑꯩ ꯇꯁꯦꯡꯅ ꯃꯥꯕꯨ ꯋꯥꯔꯧꯈꯤꯕꯅꯤ꯫ ꯃꯥ ꯑꯩ ꯅꯛꯅꯔꯤꯉꯩ ꯑꯔꯣꯏꯕ ꯊꯦꯡꯅꯈꯤꯕ ꯅꯨꯃꯤꯠꯇꯣ꯫ ꯂꯝꯕꯤꯒꯤ ꯃꯇꯥꯏ ꯃꯇꯥꯏ ꯎ ꯄꯥꯝꯕꯤ ꯄꯔꯦꯡ ꯍꯧꯕ, ꯅꯥꯀꯜ ꯅꯥꯀꯜꯗꯅ ꯄꯥꯠ ꯑꯣꯏ ꯀꯩ ꯑꯣꯏ ꯐꯥꯝꯁꯨ ꯂꯩꯔꯤ꯫ ꯃꯐꯝꯗꯨꯗ ꯉꯥꯏꯍꯥꯛꯀ ꯂꯦꯞꯂꯒ ꯐꯜ ꯇꯥꯕ ꯉꯝꯗꯕ ꯋꯥꯈꯜ ꯈꯜꯂꯕꯗꯤ ꯃꯤꯀꯨꯞꯇ ꯇꯥꯈꯤꯒꯗꯕ ꯃꯥꯜꯂꯤ꯫ ꯃꯇꯝꯗꯨ ꯅꯨꯡꯊꯤꯜ ꯅꯨꯡꯗꯥꯡ ꯋꯥꯏꯔꯝꯅꯤ꯫ ꯖꯣꯂꯤ ꯏꯆꯝ ꯆꯝꯕ ꯋꯥꯟ ꯄ꯭ꯂꯥꯏꯒꯤ ꯐꯅꯦꯛ, ꯗꯥꯔꯛ ꯒ꯭ꯔꯤꯟ ꯃꯆꯨꯗ ꯑꯅꯧꯕ ꯑꯁꯪꯕ ꯃꯆꯨꯅ ꯃꯣꯏꯔꯥꯡ ꯐꯤꯖꯤꯟ ꯍꯠꯄ ꯑꯃ ꯁꯦꯠꯂꯤ꯫ ꯑꯗꯨꯒ ꯈꯨꯗꯥꯡ ꯑꯁꯥꯡꯕ ꯀꯇꯟꯒꯤ ꯇꯣꯞꯁꯇ ꯂꯥꯏꯠ ꯌꯦꯜꯂꯣ ꯃꯆꯨ ꯑꯃ ꯆꯝꯅ ꯂꯤꯠꯂꯤ꯫ ꯂꯦꯞꯇꯨꯅ ꯉꯥꯏꯔꯤ ꯍꯧꯔꯤꯕ ꯎ ꯄꯔꯦꯡꯗꯨꯒꯤ ꯎꯈꯥ ꯑꯃꯒꯤ ꯃꯈꯥꯗ ꯑꯀꯣꯏꯕꯗꯨ ꯌꯦꯡꯗꯨꯅ꯫ ꯃꯤꯀꯨꯞ ꯈꯔꯒꯤ ꯃꯇꯨꯡ ꯄꯤꯕꯥ ꯃꯣꯜꯂꯤ ꯃꯣꯜꯂꯤ ꯂꯥꯛꯄꯗꯨ ꯅꯨꯄꯤꯗꯨꯅ ꯍꯥꯏꯐꯦꯠ ꯂꯩꯊꯣꯔꯛꯄꯗ ꯎꯔꯦ꯫ ꯃꯥꯁꯨ ꯑꯗꯨ ꯃꯉꯥꯏ꯫ ꯃꯇꯝꯒꯤ ꯄꯥꯈꯪ ꯑꯣꯏꯔꯁꯨ ꯆꯠꯅꯕꯤ ꯂꯣꯏꯅ ꯈꯪꯏ꯫ ꯑꯗꯨꯕꯨ ꯌꯥꯝ ꯀꯥ ꯍꯦꯟꯅ ꯃꯇꯝꯒꯤ ꯆꯠꯅꯕꯤ, ꯍꯧꯖꯤꯛꯀꯥꯟꯒꯤ ꯍꯦꯟꯖꯤꯟꯕꯤ ꯗ꯭ꯔꯦꯁ, ꯃꯤꯅꯒ ꯍꯥꯏꯅꯕꯗ ꯌꯣ ꯇꯧꯕ, ꯑꯣꯚꯔ ꯑꯣꯏꯕ ꯗ꯭ꯔꯦꯁꯇꯤ ꯃꯥ ꯁꯦꯠꯄ ꯆꯥꯕꯁꯤ ꯀꯌꯥ ꯍꯩꯅꯗꯦ꯫ ꯑꯗꯨꯅ ꯃꯁꯥꯒ ꯆꯥꯟꯅꯕ, ꯃꯉꯣꯟꯗ ꯀꯝꯐꯣꯔꯇꯦꯕꯜ ꯑꯣꯏꯗꯧꯕ, ꯄꯛꯆꯗꯧꯕ ꯈꯜꯂꯒ ꯁꯦꯠ ꯆꯥꯕ ꯃꯤꯅꯤ꯫ ꯍꯧꯖꯤꯛ ꯂꯥꯛꯂꯤꯁꯤꯁꯨ ꯏꯆꯝ ꯆꯝꯕ ꯋꯥꯏꯠ ꯇꯤ ꯁꯔꯠ ꯑꯃ, ꯂꯥꯏꯠ ꯕ꯭ꯂꯨ ꯖꯤꯟꯁ ꯑꯃ, ꯑꯗꯨꯒ ꯋꯥꯏꯠ ꯁ꯭ꯅꯤꯀꯔ꯫ ꯌꯥꯝ ꯃꯁꯥ ꯅꯥꯟꯅ ꯆꯤꯡ ꯂꯦꯝꯅ ꯂꯥꯛꯏ꯫ ꯂꯨꯃꯥꯡꯗ ꯇꯥꯔꯤꯕ ꯁꯥꯏ ꯃꯔꯨ ꯈꯔꯗꯨꯒ ꯀꯌꯥꯗꯤ ꯐꯖꯔꯦ꯫ ꯅꯣꯛꯐꯦꯠ ꯇꯧꯏ ꯃꯥꯏꯊꯣꯡꯗꯨ ꯆꯪꯁꯤꯜꯂꯛꯏ ꯇꯞꯅ ꯅꯨꯄꯤꯗꯨꯒꯤ ꯑꯣꯏ ꯊꯪꯕ ꯅꯥꯀꯜꯗ ꯂꯦꯞꯄꯤ꯫ "ꯅꯊꯟꯇꯔꯣ?" "ꯅꯪ ꯑꯩꯒꯤ ꯋꯥꯔꯤꯗꯤ ꯅꯪ ꯑꯩ ꯈꯛꯇꯃꯛ ꯁꯥꯅꯤꯡ꯫ ꯅꯍꯥꯟ ꯃꯈꯩ ꯅꯣꯏ ꯕꯦꯝꯃꯒ ꯑꯗꯨꯝ ꯂꯥꯛꯄꯗꯨꯗ꯫" ꯖꯣꯂꯤ ꯄꯤꯕꯥꯗ ꯄꯩꯔꯞ ꯌꯦꯡꯉꯛꯏ꯫ ꯑꯩ ꯀꯩ ꯑꯍꯦꯟꯕ ꯍꯥꯏꯈ꯭ꯔꯒꯦ? ꯍꯥꯏꯗꯦ꯫ ꯑꯗꯨꯒ ꯀꯩꯒꯤ ꯑꯗꯨꯛ ꯊꯤꯕ ꯃꯤꯠꯌꯦꯡ ꯌꯦꯡꯉꯛꯏꯕ? ꯑꯩꯅ ꯌꯦꯡꯅꯤꯡꯕ ꯃꯤꯠꯌꯦꯡꯅ ꯅꯉꯣꯟꯗ ꯌꯦꯡꯕꯗ ꯑꯊꯤꯡꯕ ꯊꯝꯂꯕ꯭ꯔꯥ? ꯊꯝꯗꯦꯗ꯫ ꯅꯪꯅ ꯌꯦꯡꯅꯤꯡꯉꯗꯤ ꯊꯤꯅ ꯌꯦꯡꯒꯦꯔꯥ, ꯄꯩꯅ ꯌꯦꯡꯒꯦꯔꯥ ꯑꯗꯨꯝ ꯌꯦꯡ꯫ ꯑꯩ ꯀꯩꯝ ꯍꯥꯏꯔꯣꯏ꯫ ꯑꯩꯒꯤ ꯑꯣꯏꯕ ꯋꯥꯈꯜ ꯅꯉꯣꯟꯗ ꯀꯔꯤꯝꯇ ꯈꯟꯗ꯭ꯔꯕ꯭ꯔꯥ? ꯈꯜꯂꯤꯗ, ꯃꯌꯥꯝ ꯈꯜꯂꯤ꯫ ꯈꯜꯂꯒ ꯀꯩꯒꯤ ꯑꯩꯒꯤ ꯋꯥ ꯇꯥꯗ꯭ꯔꯤꯕ? ꯇꯥꯔꯤꯁꯤꯗꯤ ꯅꯪꯒꯤ ꯋꯥ ꯇꯥꯕꯒꯤꯅꯤ ꯅꯪꯅ ꯍꯥꯏꯕ ꯈꯨꯗꯤꯡ ꯈꯨꯝꯂꯤꯕꯁꯤ꯫ ꯖꯣꯂꯤ ꯄꯤꯕꯥꯒꯤ ꯆꯝꯊꯣꯛꯄ, ꯂꯥꯏꯊꯣꯛꯄꯒꯤ ꯃꯇꯧ ꯑꯁꯤꯒꯨꯝꯕꯁꯤꯗꯅꯤ ꯃꯥꯅ ꯍꯦꯛ ꯍꯦꯛ ꯁꯥꯎꯕꯁꯨ꯫ ꯅꯨꯡꯁꯤꯔꯤꯔꯥ ꯅꯨꯡꯁꯤꯗ꯭ꯔꯤꯔꯥ ꯈꯪꯗꯕ ꯃꯇꯧꯁꯤꯅ ꯃꯥꯒꯤ ꯊꯃꯣꯏ ꯂꯩꯐꯝ ꯈꯪꯗꯕ ꯍꯥꯏꯕꯗꯨ ꯑꯣꯏꯕꯅꯤ꯫ ꯃꯁꯤꯅꯁꯨ ꯄꯤꯕꯥ ꯖꯣꯂꯤꯕꯨ ꯅꯨꯡꯁꯤꯗꯕ ꯅꯠꯇꯦ꯫ ꯅꯨꯡꯁꯤ, ꯃꯥ ꯖꯣꯂꯤꯕꯨ ꯌꯥꯝ ꯅꯨꯡꯁꯤ꯫ ꯑꯗꯨꯕꯨ ꯉꯁꯤ ꯈꯪꯍꯧꯗ ꯃꯐꯝꯁꯤꯗ ꯃꯥꯕꯨ ꯀꯧꯔꯛꯄꯒꯤ ꯃꯔꯝ, ꯃꯥ ꯍꯧꯖꯤꯛ ꯃꯌꯨꯝꯗ ꯀꯔꯝꯕ ꯐꯤꯕꯝꯗ ꯂꯩ, ꯃꯥ ꯀꯔꯤ ꯈꯜꯂꯤ? ꯍꯥꯟꯅ ꯈꯪꯉꯤ꯫ ꯖꯣꯂꯤꯅ ꯀꯔꯤ ꯄꯥꯝꯃꯤ, ꯀꯔꯤ ꯍꯥꯏꯔꯛꯀꯅꯤ, ꯀꯔꯤ ꯇꯧꯔꯛꯀꯅꯤ ꯍꯥꯏꯕ ꯄꯤꯕꯥ ꯂꯣꯏꯅ ꯈꯪꯉꯤ꯫ ꯑꯗꯨꯅꯁꯨ ꯋꯥꯁꯤ ꯍꯦꯟꯅ ꯂꯨꯁꯤꯟꯗꯅꯕ ꯍꯥꯏꯗꯨꯅ ꯖꯣꯂꯤꯒꯤ ꯋꯥ ꯈꯨꯗꯤꯡ ꯅꯥꯊꯩꯔꯒ ꯀꯩꯁꯨ ꯈꯟꯗꯕ ꯁꯥꯅ ꯂꯥꯏꯅ ꯂꯥꯏꯅ ꯈꯨꯝꯂꯛꯄꯅꯤ꯫ ꯂꯥꯛꯄꯗꯒꯤ ꯇꯧꯔꯛꯂꯤꯕ ꯃꯇꯧꯁꯤꯗ ꯖꯣꯂꯤꯗꯨ ꯄꯦꯜꯂꯛꯇ꯭ꯔꯦ꯫ ꯃꯄꯤ ꯏꯔꯥ ꯆꯦꯟ ꯀꯞꯉꯥꯡ ꯇꯧꯔꯛꯂꯦ꯫ "ꯅꯪ ꯑꯩꯒꯤ ꯑꯄꯥꯝꯕ ꯑꯃꯠꯇ ꯊꯨꯡꯍꯟꯕ ꯉꯝꯂꯔꯣꯏ ꯅꯠꯇ꯭ꯔꯥ?" "ꯆꯟ, ꯋꯥꯁꯤ ꯃꯇꯥꯡ ꯌꯥꯝ ꯆꯥꯗꯦ꯫ ꯀꯣꯟꯅ ꯇꯞꯅ ꯈꯟꯅꯔꯁꯤꯕ꯫" "ꯃꯇꯥꯡ ꯆꯥꯗꯦ ꯆꯥꯗꯦ ꯍꯥꯏꯗꯅ ꯑꯩꯅ ꯅꯪꯒꯤ ꯈꯜꯂꯒ ꯌꯨꯝꯗ ꯏꯃꯥꯒꯤ ꯃꯤꯆꯩ, ꯄꯥꯕꯨꯡꯒꯤ ꯈꯣꯟꯊꯤ ꯃꯌꯥꯝꯁꯤꯒ ꯑꯩ ꯀꯌꯥꯝ ꯀꯨꯏꯅ ꯂꯩꯈꯣ ꯍꯥꯏꯕꯅꯣ? ꯅꯪꯅ ꯑꯗꯨꯃꯥꯏꯅ ꯁꯨꯝ ꯇꯧꯔꯤꯉꯩ ꯅꯨꯃꯤꯠ ꯀꯌꯥꯅꯤꯅꯣ ꯉꯥꯏꯔꯛꯏꯁꯦ? ꯍꯥ? ꯑꯩ ꯍꯧꯖꯤꯛ ꯀꯩꯗꯧ ꯍꯥꯏꯕꯅꯣ? ꯑꯍꯦꯟꯕ ꯃꯤꯀꯨꯞ ꯑꯁꯤꯗ ꯑꯩꯅ ꯅꯉꯣꯟꯗ ꯍꯟꯖꯤꯟ ꯍꯟꯖꯤꯟ ꯍꯥꯏꯖꯕꯁꯦ ꯅꯪꯅ ꯇꯥꯕꯤꯗ꯭ꯔꯤꯁꯦ ꯀꯩꯒꯤꯅꯣ? ꯃꯤꯅꯝꯕꯅꯤ, ꯑꯣꯏꯗꯕꯅꯤ꯫ ꯅꯪꯒꯤ ꯅꯇꯧ, ꯅꯪꯒꯤ ꯋꯥꯍꯩ ꯈꯨꯗꯤꯡ ꯑꯩꯅ ꯊꯥꯖꯔꯨꯕ ꯑꯔꯦꯝꯕꯅꯤ꯫" ꯄꯤꯕꯥ ꯐꯥꯒꯤ ꯐꯥꯒꯤꯗꯒꯤ ꯇꯞꯊꯗꯨꯅ ꯂꯩꯕ ꯌꯥꯔꯛꯇ꯭ꯔꯦ꯫ ꯊꯃꯣꯏꯗ ꯑꯣꯝꯗꯨꯅ ꯊꯝꯂꯝꯕ ꯃꯩꯗꯣ ꯃꯩꯁꯥ ꯈꯪꯍꯜꯂꯒꯦ ꯃꯇꯥꯒꯨꯝ ꯈꯨꯝꯖꯤꯟꯗꯨꯅ ꯂꯩꯔꯝꯕ ꯑꯗꯣ ꯃꯤꯀꯨꯞꯇꯨꯗ ꯍꯥꯡꯂꯛꯏ꯫ "ꯅꯪꯅ ꯄꯥꯝꯂꯤꯕꯁꯤꯡꯗꯣ ꯑꯩ ꯂꯣꯏꯅ ꯈꯪꯏ꯫ ꯅꯪꯒꯤ ꯑꯄꯥꯝꯕꯁꯤꯡꯗꯣ ꯑꯩꯅ ꯄꯤꯕ ꯉꯝꯗꯦ ꯍꯥꯏꯗꯨꯅ ꯅꯪ ꯑꯩꯉꯣꯟꯗ ꯇꯁꯦꯡꯅ ꯋꯥꯔꯧꯈꯤꯕ ꯉꯝꯂꯗ꯭ꯔꯥ?" ꯇꯥꯔꯝꯕ ꯃꯄꯤꯗꯨ ꯁꯠ ꯁꯠ ꯇꯩꯊꯣꯛꯏ꯫ ꯑꯗꯨꯒ ꯅꯨꯄꯥꯗꯨꯅ ꯁꯥꯎꯔꯤꯕ ꯊꯃꯣꯏꯗꯣ ꯊꯦꯝꯖꯤꯟꯕꯒꯤ ꯃꯍꯨꯠ ꯑꯍꯦꯟꯕ ꯑꯁꯥꯎꯕ ꯈꯣꯟꯐꯝ ꯑꯃꯅ, "ꯅꯨꯡꯁꯤꯕ, ꯅꯨꯡꯁꯤꯕꯒꯤ ꯋꯥꯍꯩ, ꯅꯨꯡꯁꯤꯕꯒꯤ ꯋꯥꯍꯟꯊꯣꯛꯁꯦ ꯀꯩꯅꯣ? ꯃꯇꯝꯗꯨꯗ ꯑꯗꯨꯛ ꯊꯥꯖꯅ ꯍꯥꯏꯈꯤꯕ, ꯑꯁꯨꯛ ꯊꯥꯖꯍꯟꯈꯤꯕꯗꯨꯕꯨ ꯁꯤꯒꯤꯔꯣ? ꯃꯤꯀꯨꯞꯁꯤꯒꯤꯔꯕ?" ꯄꯤꯕꯥ ꯃꯤꯠꯂꯨꯗ ꯏꯔꯥꯆꯦꯟ ꯖꯣꯂꯤꯒꯤ ꯂꯦꯡꯖꯨꯝ ꯑꯅꯤ ꯄꯥꯏꯗꯨꯅ ꯄꯨꯛꯅꯤꯡ ꯇꯅꯤꯛ ꯇꯅꯤꯛ, "ꯑꯩꯅ ꯑꯩꯒꯤ ꯊꯃꯣꯏꯗ, ꯋꯥꯈꯜꯗ ꯅꯪꯒꯤꯗꯃꯛ ꯈꯜꯂꯤꯕꯁꯦ ꯅꯪ ꯀꯔꯤꯝꯇ ꯎꯔꯔꯣꯏ ꯈꯜꯂꯕ꯭ꯔꯥ? ꯌꯥꯔꯦ, ꯌꯥꯔꯦ, ꯑꯩꯉꯣꯟꯗ ꯃꯈꯥ ꯇꯥꯅ ꯋꯥ ꯍꯥꯏꯔꯅꯨ꯫ ꯑꯩ ꯕ꯭ꯔꯥꯍꯃꯟ ꯅꯤꯉꯣꯜꯅꯤ, ꯑꯗꯨꯅ ꯑꯩ ꯕ꯭ꯔꯥꯍꯃꯟ ꯁꯥꯒꯩꯗ ꯌꯨꯝ ꯄꯥꯟꯕ ꯄꯥꯝꯃꯤ, ꯂꯨꯍꯣꯡꯕ ꯄꯥꯝꯃꯤ꯫ ꯑꯩ ꯑꯇꯩ ꯑꯍꯦꯟꯕꯗꯤ ꯍꯥꯏꯗꯦꯗꯅ꯫ ꯃꯁꯤꯗ ꯅꯪꯅ ꯉꯝꯂꯣꯏ ꯍꯥꯏꯔꯗꯤ?" "ꯑꯣꯍꯣ, ꯅꯪꯒꯤꯁꯦ ꯑꯩ ꯕ꯭ꯔꯥꯍꯃꯟ ꯁꯥꯒꯩ ꯑꯣꯜꯂꯨ ꯁꯤꯅꯤꯅꯦ꯫ ꯃꯁꯤ ꯌꯥꯗꯕꯒꯤ ꯅꯪ ꯑꯩꯒꯤ ꯊꯃꯣꯏꯒꯤ ꯅꯨꯡꯁꯤꯕꯁꯤ ꯑꯇꯣꯞꯄ ꯕ꯭ꯔꯥꯍꯃꯟ ꯁꯥꯒꯩꯒꯤ ꯂꯝꯂꯥꯟꯕ ꯑꯃꯗ ꯄꯤꯊꯣꯛꯄ ꯉꯝꯂꯗ꯭ꯔꯥ? ꯏꯄꯥ ꯌꯥꯎꯗ ꯏꯃꯥꯅ ꯌꯣꯛꯂꯛꯄꯅꯦ ꯍꯥꯏꯗꯨꯅ ꯅꯨꯡꯁꯤꯕꯒꯤꯗꯃꯛ ꯏꯃꯥꯒꯤ ꯃꯥꯌꯣꯛꯇ ꯂꯦꯞꯄꯗꯤ ꯑꯩ ꯉꯝꯃꯣꯏ꯫ ꯆꯥꯎꯕ ꯄꯤꯛꯄ ꯑꯩꯒꯤꯁꯨ ꯌꯦꯛ ꯁꯂꯥꯏ ꯁꯥꯒꯩ ꯂꯩ꯫" ꯖꯣꯂꯤ ꯄꯤꯕꯥꯗ ꯃꯨꯟꯅ ꯌꯦꯡꯂꯛꯏ꯫ ꯃꯤꯀꯨꯞ ꯈꯔ ꯃꯥꯏꯊꯣꯡꯗ ꯅꯤꯡꯉꯝꯗꯕꯒ ꯂꯣꯏꯅꯅ ꯌꯦꯡꯏ꯫ ꯀꯔꯤꯒꯨꯝꯕ ꯈꯔ ꯍꯥꯏꯅꯤꯡꯅ ꯆꯤꯟꯕꯥꯜꯗꯒꯤ ꯄꯥꯛꯅ ꯀꯥꯡꯊꯣꯔꯛꯇꯦ꯫ ꯇꯞꯂꯞ ꯍꯪꯂꯛꯏ ꯋꯥꯍꯪ ꯑꯣꯏꯅ, "ꯑꯗꯨꯗꯤ ꯍꯥꯏꯌꯨ, ꯅꯪꯒꯤ ꯁꯥꯒꯩ ꯌꯦꯛ ꯀꯔꯤꯅꯣ ꯍꯥꯏꯌꯨ꯫" ꯄꯤꯕꯥ ꯈꯣꯡꯐꯝꯗꯨꯗꯒꯤ ꯈꯣꯡꯊꯥꯡ ꯑꯃ ꯑꯅꯤ ꯆꯈꯠꯂꯒ, "ꯂꯥꯏꯁ꯭ꯔꯝ ꯄꯤꯕꯥ ꯉꯥꯟꯕ, ꯂꯥꯏꯁ꯭ꯔꯝ, ꯑꯩꯒꯤ ꯌꯦꯛ ꯈꯨꯃꯟ꯫ ꯀꯩꯒꯤꯅꯣ? ꯀꯩꯒꯤꯅꯣ ꯅꯪꯅ ꯑꯁꯤꯒꯨꯝꯕ ꯋꯥꯁꯤꯗ ꯑꯁꯨꯛ ꯀꯣꯛ ꯁꯥꯍꯜꯂꯤꯁꯤꯕꯣ?" "ꯇꯥꯅꯤꯡꯗꯦ꯫ ꯑꯩ ꯃꯗꯨꯒꯤ ꯄꯥꯎꯈꯨꯝꯗꯣ ꯇꯥꯕ ꯄꯥꯝꯗꯦ꯫ ꯂꯨꯍꯣꯡꯗ꯭ꯔꯤꯉꯩ ꯁꯥꯒꯩ ꯑꯣꯟꯈꯤꯗꯦ ꯍꯥꯏꯗꯨꯅ ꯅꯪꯒꯤ ꯏꯃꯥꯒꯤ ꯁꯥꯒꯩꯗꯣ ꯅꯪꯒꯤ ꯑꯣꯏꯕ ꯌꯥꯕ꯭ꯔꯣ? ꯅꯪꯒꯤ ꯏꯗ ꯆꯦꯟꯈ꯭ꯔꯕ ꯅꯪꯒꯤ ꯄꯥꯕꯨꯡꯒꯤ ꯌꯦꯛ ꯁꯂꯥꯏ ꯅꯪ ꯈꯪꯂꯕ꯭ꯔꯥ? ꯃꯁꯤꯒꯤ ꯄꯥꯎꯈꯨꯝꯅꯦ ꯑꯩꯅ ꯄꯥꯝꯕ꯫" "ꯆꯟ, ꯀꯩꯅꯣ? ꯀꯩꯅꯣ ꯅꯪ ꯍꯥꯏꯗꯣ? ꯅꯪꯃꯛꯅ ꯑꯩꯉꯣꯟꯗ ꯑꯁꯨꯛ ꯊꯥꯖꯗꯕ ꯃꯤꯠꯌꯦꯡ꯫ ꯑꯩ ꯍꯥꯟꯅꯁꯨ ꯍꯥꯏꯈ꯭ꯔꯦ, ꯅꯪꯒꯤ ꯑꯄꯥꯝꯕ ꯈꯛꯅ ꯂꯣꯏꯅ ꯊꯨꯡꯅꯕ ꯍꯣꯠꯅꯕ, ꯑꯗꯨꯒ ꯑꯩꯒꯤ ꯑꯄꯥꯝꯕꯅ ꯄꯤꯕ ꯉꯝꯗꯕ꯫ ꯅꯪꯕꯨ ꯅꯨꯄꯥꯔꯣ? ꯑꯗꯨꯕꯨ ꯑꯩ ꯅꯨꯡꯁꯤꯕꯩꯔꯣ?" ꯍꯥꯏꯖꯕꯒꯤ ꯋꯥꯅꯤ, ꯖꯣꯂꯤ ꯄꯤꯕꯥꯕꯨ ꯅꯨꯡꯁꯤ ꯊꯃꯣꯏ ꯁꯦꯡꯅ꯫ ꯑꯗꯨꯕꯨ ꯉꯁꯤ ꯃꯥꯅ ꯑꯁꯨꯝꯅ ꯁꯤꯖꯤꯟꯅꯔꯤꯕ ꯈꯣꯟ ꯋꯥꯍꯩꯁꯤꯡꯁꯤ ꯃꯥꯒꯤ ꯄꯥꯡꯗꯕ ꯅꯨꯄꯥꯁꯤꯒꯤ ꯅꯨꯡꯁꯤ ꯂꯝꯕꯤꯁꯤꯒꯤ ꯈꯣꯡꯆꯠꯇ ꯊꯧꯅꯥ ꯑꯣꯏꯔꯛꯎ, ꯅꯨꯡꯁꯤꯕꯒꯤꯗꯃꯛ ꯑꯩ ꯃꯥꯒꯤꯗꯃꯛ ꯑꯁꯤꯐꯥꯎ ꯇꯧꯕ ꯉꯝꯒꯅꯤ ꯍꯥꯏꯕꯗꯨ ꯎꯠꯊꯣꯔꯛꯎ ꯍꯥꯏꯗꯨꯅ ꯅꯥꯀꯣꯏꯅꯕ ꯋꯥꯍꯩꯅ ꯃꯥꯕꯨ ꯊꯧꯅꯥ ꯄꯤꯕꯅꯤ꯫ ꯑꯗꯨꯕꯨ ꯎꯕꯤꯈꯤꯗ꯭ꯔꯦ ꯅꯨꯄꯥ ꯃꯥꯅꯗꯤ꯫ ꯅꯨꯄꯤ ꯃꯥꯒꯤ ꯊꯃꯣꯏꯒꯤ ꯋꯥꯔꯣꯜꯁꯤ ꯊꯧꯅꯥ ꯑꯣꯏꯍꯟꯒꯦ ꯈꯟ ꯍꯥꯏꯔꯛꯈꯤꯕ ꯋꯥꯍꯩꯁꯤꯡꯗꯨꯒ ꯄꯤꯕꯥꯒꯤ ꯊꯃꯣꯏꯗ ꯅꯥꯊꯩꯈꯤꯅꯕ ꯂꯝꯕꯤ ꯑꯣꯏꯈ꯭ꯔꯦ꯫ ꯑꯄꯪꯕ ꯑꯃꯒꯨꯝ, ꯃꯇꯨ ꯁꯣꯜꯂꯕ ꯑꯃꯒꯨꯝ ꯅꯨꯡꯁꯤ ꯂꯝꯕꯤꯗ ꯃꯥꯏꯊꯤꯔꯕ, ꯇꯨꯃꯤꯟ ꯂꯦꯞꯂꯝꯕ ꯅꯨꯄꯥꯗꯣ ꯃꯆꯦꯠ ꯇꯥꯅ ꯀꯥꯏꯔꯕ ꯊꯃꯣꯏꯗꯣ ꯄꯥꯡꯒꯜ ꯐꯨꯗꯣꯛꯇꯨꯅ ꯇꯥꯁꯤꯟ ꯈꯣꯝꯖꯤꯜꯂꯒ ꯄꯤꯔꯥꯡ ꯊꯥꯡꯅ ꯅꯨꯄꯤꯗꯨꯗ ꯌꯦꯡꯂꯝꯕꯅꯤ꯫ ꯈꯪꯍꯧꯗ ꯐꯤꯡꯂꯞ ꯂꯦꯞꯂꯝꯕꯗꯒꯤ ꯄꯤꯛꯇꯛ ꯇꯧꯕ ꯈꯨꯖꯤꯡꯗꯨ ꯇꯥꯞ ꯄꯥꯏꯗꯨꯅ ꯃꯅꯥꯛ ꯅꯛꯅ ꯆꯤꯡꯁꯤꯜꯂꯒ ꯌꯥꯊꯛ ꯌꯥꯈꯥ ꯆꯤꯛꯁꯤꯟꯅꯅ ꯏꯃꯨꯛ ꯉꯥꯡꯂꯕ ꯃꯤꯠ ꯑꯅꯤꯗꯨꯅ ꯆꯥꯒꯗꯕ ꯃꯈꯩ ꯌꯦꯡꯗꯨꯅ ꯉꯪꯂꯒ ꯍꯥꯏꯔꯛꯏ, "ꯅꯨꯄꯥ ꯊꯣꯛꯄ, ꯅꯪꯒꯤ ꯑꯄꯥꯝꯕ ꯄꯤꯕ꯫ ꯑꯩꯅ ꯀꯔꯤꯒꯨꯝꯕ ꯅꯪꯕꯨ ꯅꯨꯡꯁꯤꯕꯒꯤꯗꯃꯛ ꯑꯩ ꯕ꯭ꯔꯥꯍꯃꯟ ꯁꯥꯒꯩꯗ ꯑꯣꯜꯂꯕꯗꯤ ꯅꯪ ꯃꯤꯀꯨꯞꯇꯨꯗ ꯅꯈꯣꯡꯅ ꯊꯣꯡꯅ ꯏꯅꯥꯛꯇ ꯂꯥꯛꯄ ꯉꯝꯒꯗ꯭ꯔꯥ?" ꯊꯧꯅꯥ ꯂꯩꯕꯤ ꯅꯣꯡꯁꯥꯒꯨꯝ ꯃꯁꯣꯡ ꯐꯟꯅ ꯉꯥꯡꯂꯝꯕ ꯅꯨꯄꯤꯗꯣ ꯊꯥꯖꯗ ꯇꯧꯔꯛꯂꯤꯕ ꯅꯨꯄꯥ ꯃꯥꯒꯤ ꯃꯇꯧꯗ ꯋꯥ ꯉꯥꯡꯒꯅꯤ ꯀꯥꯎꯕ ꯃꯈꯩ ꯏꯇꯨꯛ ꯇꯨꯛꯊꯔꯕ ꯁꯖꯤ ꯑꯃꯣꯝꯒꯨꯝ ꯇꯨꯃꯤꯟ ꯃꯃꯤꯠ ꯀꯨꯞꯇ ꯌꯦꯡꯗꯨꯅ ꯂꯩꯈꯤ꯫ ꯅꯨꯃꯤꯠꯇꯨꯗ ꯃꯥꯅ ꯋꯥꯔꯧꯅ ꯍꯥꯏꯔꯝꯕ ꯋꯥꯍꯩꯁꯤꯡꯗꯨꯗꯒꯤ ꯑꯩꯅ ꯃꯥꯕꯨ ꯎꯒꯦ ꯐꯪꯈꯤꯗꯕꯅꯤ꯫ ꯑꯗꯨꯒꯤ ꯃꯇꯨꯡ ꯑꯩ ꯏꯃꯥꯒ ꯄꯥꯕꯨꯡꯒꯗ ꯋꯥꯔꯧꯈꯤꯕꯗꯨꯅ ꯃꯈꯣꯏꯒꯤ ꯃꯅꯥꯛꯇ ꯂꯩꯕ ꯄꯥꯝꯗꯕꯗꯒꯤ ꯃꯣꯏꯒꯤ ꯃꯁꯛ ꯎꯔꯒ ꯑꯩꯒꯤ ꯍꯧꯈꯤꯕ ꯋꯥꯔꯤ ꯃꯥꯕꯨ ꯅꯤꯡꯁꯤꯡꯂꯒ ꯊꯃꯣꯏꯗ ꯆꯩꯅꯥ ꯃꯁꯤꯡ ꯍꯦꯜꯂꯤ꯫ ꯆꯍꯤ ꯑꯃꯃꯨꯛ ꯑꯩ ꯌꯨꯝꯗ ꯋꯥꯅ ꯈꯥꯡꯈꯤꯕꯅꯤ꯫ ꯑꯗꯨꯕꯨ ꯉꯁꯤ ꯅꯣꯏꯒꯤ ꯅꯅꯥꯛꯇ ꯂꯩꯔꯒ ꯋꯥꯈꯜ ꯄꯣꯊꯥꯔꯤꯕꯁꯤꯅꯤ꯫ ꯑꯗꯨꯒꯤ ꯃꯇꯨꯡ ꯊꯥ 8ꯒꯤ ꯃꯇꯨꯡꯗꯅꯤ ꯑꯍꯥꯟꯕ ꯑꯩꯅ ꯃꯥ ꯎꯈꯤꯕ꯫ ꯃꯥ ꯀꯔꯥꯏꯗ ꯀꯩ ꯇꯧꯔꯤ ꯍꯥꯏꯕꯗꯤ ꯑꯩ ꯈꯪꯗꯦ꯫ ꯑꯗꯨꯕꯨ ꯅꯨꯃꯤꯠꯇꯨꯗ ꯑꯩ ꯃꯇꯦꯛ ꯑꯃ ꯃꯥꯒꯤ ꯃꯇꯨꯡ ꯏꯟꯅꯔꯨꯕꯗ ꯈꯨꯃꯟ ꯃꯥꯏꯀ꯭ꯔꯣ ꯐꯥꯏꯅꯥꯟꯁꯇ ꯆꯪꯈꯤꯕꯗ ꯃꯥꯒꯤ ꯑꯣꯐꯤꯁ ꯃꯐꯝꯅꯤ ꯈꯪꯈꯤꯕꯅꯤ꯫ ꯑꯗꯨꯒ ꯔꯣꯕꯔꯠꯀꯤꯗ ꯃꯥꯅ ꯂꯩꯔꯝꯂꯤꯁꯤꯗꯤ ꯑꯩ ꯃꯔꯝ ꯈꯪꯗꯦ꯫ ꯃꯤꯁꯅꯥ ꯋꯥꯔꯤ ꯇꯥꯅ ꯇꯥꯅ ꯖꯣꯂꯤꯒꯤ ꯂꯦꯡꯖꯨꯝꯗ ꯇꯞꯅ ꯄꯥꯏꯔꯛꯏ꯫ ꯍꯣꯏ, ꯗꯗꯥ ꯔꯣꯕꯔꯠ ꯍꯣꯏꯗ ꯂꯩꯕꯗꯣ ꯂꯩꯖꯔꯣ ꯐꯔꯦ꯫ ꯗꯗꯥ ꯔꯣꯕꯔꯠꯇꯤ ꯕ꯭ꯔꯥꯍꯃꯟꯅꯤ, ꯑꯗꯨꯒ ꯃꯥꯅ ꯀꯃꯥꯏꯅ? ꯁꯤꯁꯨ ꯑꯃꯨꯛ ꯐꯔꯦ꯫ ꯃꯔꯛꯁꯤꯗ ꯅꯣꯏ ꯃꯃꯥ ꯕꯕꯥꯒꯅ ꯃꯥꯕꯨ ꯑꯗꯨꯛ ꯄꯥꯝꯈꯤꯗ꯭ꯔꯒ, ꯇꯥꯊꯤꯈ꯭ꯔꯒ ꯂꯨꯍꯣꯡꯕꯁꯤ ꯃꯥꯒ ꯀꯃꯥꯏꯅ ꯑꯣꯏꯔꯝꯃꯤꯅꯣ ꯁꯤꯅꯤ ꯈꯪꯅꯤꯡꯉꯤꯁꯦ꯫ ꯂꯤꯁꯨ ꯃꯀꯣꯛꯇꯨ ꯅꯣꯝꯂꯒ, ꯋꯥꯁꯦ ꯃꯅꯨꯡꯗ ꯑꯃꯗꯤ ꯌꯥꯎꯔꯤ꯫ ꯑꯁꯤꯗꯅꯤ ꯑꯩꯅ ꯃꯥꯕꯨ ꯍꯦꯟꯅ ꯈꯪꯅꯤꯡꯕ꯫ ꯃꯥꯒꯤ ꯅꯥꯛꯇ ꯍꯦꯟꯅ ꯆꯠꯅꯤꯡꯕꯁꯨ꯫ ꯑꯔꯣꯏꯕ ꯅꯨꯃꯤꯠꯇꯨꯗ ꯃꯥꯅ ꯍꯥꯏꯔꯝꯕ ꯋꯥꯍꯩꯗꯨꯅ ꯑꯩꯉꯣꯟꯗ ꯌꯥꯝꯅ ꯂꯥꯡꯇꯛꯅꯕ ꯑꯃꯗꯤ ꯄꯣꯛꯍꯜꯂꯦ꯫